ꯆꯦ, ꯅꯪꯗꯤ ꯁꯤꯗ ꯀꯩꯗꯧꯔꯝꯃꯤꯅꯣ? ꯑꯩꯅ ꯁꯣꯝꯗ ꯊꯤꯔꯨꯔꯤ꯫" "ꯑꯕꯦ, ꯉꯁꯤꯒꯤ ꯊꯥꯕꯜꯁꯦ ꯌꯥꯝꯅ ꯐꯖꯗ꯭ꯔꯥ?" ꯑꯕꯦꯅ, "ꯐꯖꯩꯌꯦ ꯆꯤꯆꯦ꯫" ꯂꯥꯡꯂꯦꯟ ꯃꯄꯤ ꯏꯔꯥ ꯏꯍꯧꯅ, "ꯉꯁꯤꯒꯤ ꯅꯤꯡꯊꯤꯔ ꯊꯥꯖꯁꯦ ꯑꯁꯤ ꯎꯔꯒ ꯏꯆꯦꯒꯤ ꯊꯃꯣꯏꯁꯦ ꯄꯨꯕ ꯉꯝꯗ꯭ꯔꯦ ꯑꯕꯦ꯫" ꯑꯁꯤ ꯍꯥꯏꯗꯨꯅ ꯀꯞꯂꯛꯏ꯫ ꯑꯕꯦ ꯃꯆꯦꯒꯤ ꯃꯇꯧ ꯑꯗꯨꯗ ꯅꯨꯡꯉꯥꯏꯇꯅ, "ꯆꯦ, ꯑꯗꯨꯃꯥꯏꯅ ꯇꯧꯅꯨ꯫ ꯁꯦ, ꯍꯧꯈ꯭ꯔꯗꯤ ꯍꯧꯈ꯭ꯔꯦ꯫ ꯃꯁꯤ ꯄꯨꯝꯕ ꯂꯥꯏꯕꯛꯇ ꯇꯝꯂꯝꯕꯅꯅꯤ ꯈꯜꯂꯁꯤ꯫" ꯂꯥꯡꯂꯦꯟ ꯀꯞꯇꯨꯅ, "ꯑꯩꯅ ꯀꯅꯥꯗ ꯀꯔꯤ ꯂꯥꯟꯈꯤꯕꯅꯅꯣ ꯑꯩꯒꯤ ꯏꯐꯝꯗ ꯑꯁꯨꯛ ꯋꯥꯕ ꯆꯩꯅꯥꯁꯦ ꯄꯤꯕꯤꯔꯤꯅꯣ?" ꯅꯨꯃꯤꯗꯥꯡꯒꯤ ꯃꯇꯝꯅꯤ꯫ ꯂꯦꯝꯕ ꯑꯁꯥꯎꯕ ꯍꯦꯟꯃꯟꯈꯤꯗꯨꯅ ꯃꯥꯒꯤ ꯔꯨꯝꯗ ꯂꯩꯔꯝꯕ ꯄꯣꯠꯆꯩꯁꯤꯡ ꯑꯗꯨ ꯊꯨꯒꯥꯏ꯫ ꯃꯇꯧ ꯑꯗꯨꯗ ꯇꯣꯃꯥꯜꯒ ꯃꯦꯝꯆꯥꯒ ꯆꯦꯟꯁꯤꯜꯂꯛꯏ ꯄꯥꯈꯠꯅ꯫ ꯇꯣꯃꯥꯜ ꯄꯥꯈꯠꯅ, "ꯍꯥꯏ, ꯏꯕꯨꯡꯉꯣ, ꯀꯩꯗꯧꯔꯒꯦꯅꯦ ꯅꯪꯅ ꯇꯧꯔꯤꯁꯤꯕꯣ? ꯅꯪꯒꯤ ꯀꯔꯤ ꯅꯅꯤꯡꯊꯨꯡꯗꯕ ꯂꯩꯔꯒꯦ? ꯁꯦ, ꯏꯄꯥꯗ ꯍꯥꯏꯌꯨ꯫" ꯂꯦꯝꯕ ꯃꯃꯤꯠꯇꯨ ꯏ ꯀꯥꯅ ꯁꯥꯎꯗꯨꯅ, "ꯄꯥꯕꯨꯡꯒ ꯏꯃꯥꯒꯅ ꯉꯁꯤ ꯐꯥꯎ ꯅꯣꯡꯃꯇ ꯅꯆꯥꯒꯤ ꯃꯥꯏꯗ ꯈꯨꯄꯥꯛꯅ ꯁꯦꯠ ꯐꯥꯎꯕ ꯊꯥꯗ꯭ꯔꯤ꯫ ꯑꯗꯨꯒ ꯀꯔꯤꯁꯨ ꯂꯩꯇꯕ ꯃꯥꯅ ꯑꯩꯒꯤ ꯃꯥꯏꯁꯤꯗ꯫" "ꯏꯃꯥ, ꯑꯩꯁꯦ ꯅꯪꯒꯤ ꯅꯆꯥ ꯅꯠꯇꯕ꯭ꯔꯣ? ꯑꯩꯕꯨ ꯑꯌꯣꯛꯄ꯭ꯔꯥ ꯍꯥꯏꯕꯅꯤꯗ, ꯏꯃꯥ꯫ ꯑꯩꯒꯤ ꯃꯥꯌꯣꯛꯇ ꯏꯃꯥꯅ ꯑꯁꯨꯛ ꯌꯥꯝꯅ ꯂꯦꯝꯃꯤꯁꯤꯕꯨ, ꯅꯆꯥ ꯍꯥꯏꯁꯤꯕꯨ ꯅꯨꯡꯁꯤꯕꯒ ꯑꯝꯇ ꯐꯥꯎꯗꯕ꯭ꯔꯣ?" ꯃꯦꯝꯆꯥ, ꯃꯦꯝꯆꯥ, "ꯏꯃꯥꯒꯤ ꯏꯕꯨꯡꯉꯣ, ꯅꯪꯅ ꯆꯨꯝꯂꯕꯗꯤ ꯏꯃꯥꯁꯨ ꯏꯆꯥꯒꯤ ꯃꯤꯆꯪ ꯆꯪꯒꯅꯤꯅꯦ꯫ ꯃꯆꯥꯅ ꯐꯠꯇ꯭ꯔꯒ ꯑꯩꯅ ꯀꯩꯗꯧꯕꯒꯤ ꯏꯆꯥꯒꯤ ꯃꯤꯆꯪ ꯆꯪꯗꯧꯔꯤꯒꯦ?" ꯂꯦꯝꯕ ꯁꯥꯎꯅ, "ꯑꯣ, ꯏꯃꯥꯒꯤꯁꯤꯗꯤ ꯑꯩꯁꯦ ꯌꯥꯝꯅ ꯐꯠꯇꯦ ꯁꯤꯅꯤꯅꯦ꯫" ꯃꯦꯝꯆꯥ, "ꯏꯆꯥꯕꯨ ꯐꯠꯇꯦ ꯍꯥꯏꯕ ꯅꯠꯇꯦꯅꯦ ꯅꯪꯕꯣ꯫ ꯅꯪꯒꯤ ꯂꯝꯆꯠꯇꯣ ꯁꯦꯝꯗꯣꯛꯑꯣ ꯍꯥꯏꯕꯅꯤ ꯏꯕꯨꯡꯉꯣ꯫" ꯍꯜꯂꯣ꯫ ꯍꯜꯂꯣ, ꯗꯥꯝꯆꯥ꯫ ꯄꯥꯔꯤꯅ, "ꯑꯕꯦꯝꯃ, ꯑꯩ ꯀꯣꯂꯦꯖꯀ ꯑꯝꯇ ꯆꯠꯅꯤꯡꯗ꯭ꯔꯦ꯫" ꯂꯥꯡꯂꯦꯟ, "ꯀꯩꯒꯤꯅꯣ ꯗꯥꯝꯆꯥ? ꯀꯩꯗꯧꯔꯒꯦ?" ꯄꯥꯔꯤ ꯅꯣꯛꯐꯦꯠ ꯇꯧꯅ, "ꯑꯩꯈꯣꯏ ꯑꯕꯦꯝꯃꯗ ꯉꯥꯎꯅꯕ ꯃꯌꯥꯝ ꯉꯝꯗ꯭ꯔꯕ꯫ ꯑꯗꯨꯅ ꯅꯪꯁꯦ ꯀꯅꯥꯝꯇꯒ ꯌꯦꯡꯍꯟꯅꯤꯡꯗ꯭ꯔꯦ꯫" ꯂꯥꯡꯂꯦꯟ ꯅꯣꯛꯐꯦꯠ ꯇꯧꯖꯩ꯫ "ꯑꯗꯨꯗꯤ ꯀꯣꯂꯦꯖ ꯇꯣꯛꯑꯒꯦ, ꯗꯥꯝꯆꯥ꯫" ꯄꯥꯔꯤꯅ, "ꯑꯗꯨꯁꯨ ꯌꯥꯗꯦ, ꯑꯕꯦꯝꯃ꯫" ꯂꯥꯡꯂꯦꯟ, "ꯀꯩꯒꯤꯅꯣ, ꯗꯥꯝꯆꯥ?" ꯄꯥꯔꯤ, "ꯑꯩꯒꯤ ꯑꯕꯦꯝꯃꯗꯤꯅꯦ, ꯃꯇꯤꯛ ꯆꯥꯕꯤ, ꯃꯌꯥꯝꯅꯅꯦ ꯁꯛꯅ ꯁꯣꯟꯅꯕꯤ ꯑꯣꯏꯗꯣꯏꯅꯤ, ꯐꯠꯇꯕꯕꯨ ꯆꯨꯝꯊꯣꯛꯅꯕ꯫" ꯂꯥꯡꯂꯦꯟ, "ꯗꯥꯝꯆꯥ, ꯑꯩꯗꯤ ꯗꯥꯝꯆꯥꯅ ꯍꯥꯏꯕꯗꯣ ꯉꯝꯅꯕ ꯍꯣꯠꯅꯒꯅꯤ꯫" ꯑꯕꯦ ꯅꯥꯀꯟꯗꯒꯤ, "ꯀꯔꯤꯅꯣ ꯅꯕꯥꯅꯤꯕꯨ 24 ꯑꯋꯥꯔ ꯑꯗꯨꯝ ꯋꯥꯔꯤ ꯁꯥꯟꯅꯗꯨꯅ ꯂꯩꯕꯁꯤꯕꯣ?" ꯄꯥꯔꯤ ꯅꯣꯛꯐꯦꯠ ꯇꯧꯅ, "ꯅꯨꯡꯁꯤꯕꯩꯅꯦ ꯍꯥꯏꯌꯨ꯫" ꯂꯥꯡꯂꯦꯟ ꯅꯣꯛꯇꯨꯅ, "ꯅꯕꯥꯅꯤ ꯉꯥꯡꯅꯖꯔꯣꯁꯦ꯫" ꯑꯁꯤ ꯍꯥꯏꯗꯨꯅ ꯐꯣꯟ ꯑꯗꯨ ꯑꯕꯦꯗ ꯄꯤ꯫ ꯑꯕꯦꯅ, "ꯍꯣꯏ, ꯏꯇꯩ ꯐꯖꯕꯧ꯫" ꯄꯥꯔꯤ ꯅꯣꯛꯐꯦꯠ ꯇꯧꯖꯩ꯫ "ꯍꯥꯎꯅꯦ꯫" ꯑꯕꯦꯅ, "ꯅꯕꯥꯅꯤꯁꯦ ꯌꯥꯝ ꯋꯥꯔꯦ꯫ ꯀꯣꯂꯦꯖꯇꯁꯨ ꯋꯥꯔꯤ ꯁꯥꯟꯅꯔꯒ ꯂꯥꯛꯑꯕ, ꯑꯗꯨꯒ ꯌꯨꯝꯗ ꯑꯃꯨꯛ ꯋꯥꯔꯤ, ꯀꯔꯤ ꯋꯥꯔꯤꯕꯨ ꯂꯩꯒꯦ ꯍꯥꯏꯕꯅꯤꯗ?" ꯄꯥꯔꯤ ꯅꯣꯛꯐꯦꯠ ꯇꯧꯅ, "ꯂꯩꯅ, ꯌꯥꯝ ꯂꯩ꯫ ꯅꯪꯗꯤ ꯈꯪꯈꯤꯔꯣꯏ, ꯑꯉꯥꯡ ꯌꯥꯝ ꯑꯣꯏꯔꯤꯕ꯫" ꯑꯕꯦꯅ, "ꯏꯁ, ꯑꯩꯕꯨ ꯑꯉꯥꯡ ꯌꯥꯝ ꯑꯣꯏꯔꯤ ꯀꯥꯏꯅ꯫ ꯑꯩꯁꯦ ꯂꯩꯁꯥꯕꯤ ꯐꯥꯔꯕꯅꯤ ꯈꯪꯉꯕ?" ꯄꯥꯔꯤ, "ꯐꯥꯗ꯭ꯔꯤꯀꯣ, ꯌꯥꯝ ꯋꯥꯠꯂꯤ ꯅꯪ꯫" ꯑꯕꯦꯅ, "ꯏꯁ, ꯅꯣꯏꯅ ꯑꯉꯥꯡ ꯑꯣꯏꯅ ꯎꯕꯩ ꯋꯥꯅꯤ ꯈꯪꯉꯕ? ꯁ꯭ꯀꯨꯜꯗꯗꯤ ꯑꯩ ꯌꯦꯡꯅꯕ ꯍꯣꯠꯅꯕꯗ ꯅꯨꯄꯥꯈꯩꯁꯦ ꯈꯨꯗꯤ ꯊꯤꯔꯤꯅꯤ ꯈꯪꯉꯕ?" ꯂꯥꯡꯂꯦꯟ, "ꯍꯜꯂꯣ, ꯅꯝꯆꯥ꯫" ꯄꯥꯔꯤ ꯇꯞꯅ, "ꯍꯜꯂꯣ, ꯑꯕꯦꯝꯃ, ꯑꯩ ꯅꯣꯏ ꯃꯅꯤꯡꯗ ꯂꯩꯔꯤ, ꯊꯣꯛꯂꯛꯑꯣ꯫" ꯂꯥꯡꯂꯦꯟ ꯉꯛꯅ, "ꯍꯥ?" ꯄꯥꯔꯤ, "ꯁꯠ ꯁꯠ ꯊꯣꯛꯂꯛꯑꯣ, ꯅꯠꯇ꯭ꯔꯗꯤ ꯆꯪꯉꯛꯀꯅꯤꯀꯣ꯫" ꯂꯥꯡꯂꯦꯟ ꯄꯥꯈꯠꯅ, "ꯑꯁ, ꯆꯪꯉꯛꯀꯅꯨ, ꯑꯩ ꯑꯗꯨꯝ ꯊꯣꯛꯂꯛꯑꯒꯦ, ꯐꯣꯟꯗꯣ ꯑꯗꯨꯝ ꯄꯥꯏꯌꯨꯀꯣ꯫" ꯑꯁꯤ ꯍꯥꯏꯗꯨꯅ ꯐꯣꯟ ꯑꯗꯨ ꯄꯥꯏꯗꯨꯅ ꯊꯣꯛꯂꯛꯏ꯫ ꯂꯥꯞꯇꯛꯅ ꯄꯥꯔꯤ ꯂꯩꯕꯗꯨ ꯎꯕꯔꯦ꯫ ꯃꯅꯥꯛꯇ ꯆꯪꯁꯤꯟꯗꯨꯅ, "ꯗꯥꯝꯆꯥ꯫" ꯄꯥꯔꯤ ꯅꯣꯛꯐꯦꯠ ꯇꯧꯅ, "ꯀꯩ ꯍꯥꯏꯒꯦ ꯑꯕꯦꯝꯃ?" ꯂꯥꯡꯂꯦꯟ, "ꯑꯦꯟꯁꯥꯡꯗꯣ ꯄꯤꯔꯛꯑꯣ ꯁꯠ ꯁꯠ, ꯆꯠꯂꯣꯕ, ꯃꯤꯅ ꯎꯔꯒ ꯀꯩꯅꯥ ꯃꯨꯠꯀꯅꯤ꯫" "ꯑꯩꯗꯤ ꯅꯪꯕꯨ ꯑꯩꯒꯤ ꯂꯩꯀꯥꯏꯒꯤ ꯏꯆꯟꯅꯤ ꯈꯟꯅ ꯇꯤꯟꯅꯕꯅꯤ꯫ ꯑꯗꯨꯕꯨ ꯅꯪꯗꯤ ꯇꯤꯟꯅꯕ ꯌꯥꯕ ꯃꯤ ꯑꯣꯏꯔꯝꯗ꯭ꯔꯦ꯫" ꯂꯥꯡꯂꯦꯟ ꯃꯤꯠꯂꯨ ꯄꯤꯔꯥꯡ ꯏꯍꯧꯔꯛꯏ꯫ "ꯗꯥ ꯄꯥꯔꯤ, ꯑꯩꯅ ꯀꯔꯤ ꯀꯥꯏꯈꯤꯕ ꯌꯥꯎꯈ꯭ꯔꯕꯒꯦ?" ꯄꯥꯔꯤ ꯁꯥꯎꯅ, "ꯅꯁꯥꯒꯤ ꯑꯁꯣꯏꯕ ꯅꯁꯥꯅ ꯈꯪꯗꯦ꯫ ꯂꯩꯀꯥꯏꯒꯤ ꯅꯕꯨꯡꯗꯕꯨ ꯅꯨꯡꯁꯤ ꯍꯥꯏꯕ ꯉꯝꯕ ꯅꯪꯗꯤ ꯏꯀꯥꯏꯕ ꯌꯥꯝ ꯈꯪꯗꯦꯅ꯫" ꯂꯥꯡꯂꯦꯟ ꯏꯀꯥꯏꯃꯟꯗꯅ ꯀꯞꯂꯤ꯫ "ꯗꯥ ꯄꯥꯔꯤ, ꯑꯩ ꯂꯥꯜꯂꯤ꯫ ꯗꯗꯥꯕꯨ ꯑꯩꯅ ꯅꯨꯡꯁꯤꯔꯨꯕꯒ ꯑꯩꯒꯤ ꯏꯔꯥꯜꯅꯤ꯫ ꯗꯗꯥ, ꯑꯩ ꯂꯥꯜꯂꯤ꯫" ꯄꯥꯔꯤ ꯁꯥꯎꯅ, "ꯉꯁꯤ ꯄꯨꯂꯤꯁꯁꯤꯅ ꯑꯔꯣꯏꯕ ꯑꯣꯏꯁꯦ꯫ ꯃꯇꯨꯡ ꯇꯥꯕ ꯑꯩꯒ ꯅꯛꯁꯤꯟꯅꯅꯕ ꯍꯣꯠꯅꯔꯛꯀꯅꯨ꯫ ꯏꯀꯥꯏꯕ ꯈꯔ ꯈꯪꯉꯨ꯫ ꯅꯪ ꯅꯨꯄꯤꯅꯤ꯫" ꯂꯥꯡꯂꯦꯟ ꯀꯞꯇꯨꯅ, "ꯗꯥ ꯄꯥꯔꯤ, ꯗꯥ ꯄꯥꯔꯤꯅ ꯍꯥꯏꯔꯤꯕꯁꯤꯡꯗꯣ ꯑꯩ ꯉꯥꯛꯄ ꯉꯝꯕ ꯑꯣꯏꯖꯒꯦ꯫" ꯁꯣꯝꯗ ꯊꯥꯗꯣꯏ ꯀꯞꯇꯨꯅ ꯆꯦꯜꯂꯛꯏ꯫ ꯊꯥꯗꯣꯏ ꯀꯞꯂꯗꯨꯅ, "ꯂꯥꯡꯂꯦꯟ! ꯂꯥꯡꯂꯦꯟ!" ꯑꯁꯤ ꯀꯧ ꯀꯧꯗꯨꯅ ꯆꯪꯉꯛꯏ꯫ ꯂꯥꯡꯂꯦꯟ ꯄꯥꯈꯠꯅ, "ꯀꯩꯗꯧꯔꯒꯦ ꯊꯥꯗꯣꯏ?" ꯊꯥꯗꯣꯏ ꯀꯞꯇꯨꯅ, "ꯗꯥ ꯄꯥꯔꯤꯗꯣ!" ꯂꯥꯡꯂꯦꯟ ꯄꯥꯈꯠꯅ, "ꯗꯥ ꯄꯥꯔꯤ ꯀꯩꯗꯧꯔꯒꯦ? ꯁꯦ, ꯍꯥꯏꯌꯨ ꯊꯥꯗꯣꯏ꯫" ꯊꯥꯗꯣꯏ ꯀꯞꯇꯨꯅ ꯑꯃꯨꯛ ꯍꯥꯏꯔꯛꯏ, "ꯗꯥ ꯄꯥꯔꯤꯗꯣ ꯂꯩꯇ꯭ꯔꯦ ꯍꯥꯏꯌꯦ꯫" ꯂꯥꯡꯂꯦꯟ, "ꯍꯥ? ꯗꯥ ꯄꯥꯔꯤꯕꯣ?" ꯑꯁꯤ ꯍꯥꯏꯗꯨꯅ ꯐꯝꯊꯈꯤ꯫ ꯑꯗꯨꯒ ꯇꯨꯃꯤꯟꯅ ꯎꯪꯗꯨꯅ ꯂꯩ꯫ "ꯗꯥꯝꯆꯥ, ꯀꯩꯒꯤꯅꯣ ꯅꯪꯅ ꯁꯤꯗ ꯍꯤꯞꯇꯨꯅ ꯂꯩꯔꯤꯕꯁꯦ? ꯁꯦ, ꯍꯧꯒꯠꯂꯣ!" ꯑꯁꯤ ꯍꯥꯏꯗꯨꯅ ꯃꯁꯥꯗꯨ ꯅꯣꯝꯃꯤ꯫ ꯊꯥꯗꯣꯏꯁꯨ ꯂꯥꯡꯂꯦꯟꯒꯤ ꯃꯅꯥꯛꯇ ꯆꯪꯁꯤꯜꯂꯛꯇꯨꯅ ꯂꯥꯡꯂꯦꯟꯕꯨ ꯊꯦꯝꯖꯤꯟꯕꯤ꯫ ꯂꯥꯡꯂꯦꯟ ꯋꯥꯔꯕ ꯈꯣꯟꯖꯦꯜꯗ ꯍꯥꯏꯔꯛꯏ, "ꯗꯥꯝꯆꯥ, ꯅꯪ ꯑꯩꯕꯨ ꯅꯨꯡꯁꯤꯗ꯭ꯔꯕꯣ? ꯗꯥꯝꯆꯥ, ꯅꯪ ꯀꯥꯎꯔꯕꯣ? ꯅꯪ ꯑꯩꯕꯨ ꯊꯥꯗꯣꯛꯂꯣꯏ ꯍꯥꯏꯔꯝꯕꯗꯥꯏꯅꯦ? ꯑꯕꯦꯝꯃ ꯂꯩꯕ ꯑꯩ ꯗꯥꯝꯆꯥ ꯂꯩꯕꯅꯤ ꯍꯥꯏꯕꯗꯥꯏꯅꯦ? ꯑꯗꯨꯒ ꯀꯩꯒꯤꯅꯣ ꯉꯁꯤ ꯑꯩꯕꯨ ꯊꯥꯗꯣꯛꯇꯨꯅ ꯆꯠꯂꯤꯕ?"